ꯑꯁꯂꯥꯃꯨ ꯑꯂꯥꯏꯀꯨꯝ꯫ 23 ꯃꯥꯔꯆ 2026 ꯃꯔꯨꯑꯣꯏꯕ ꯑꯞꯗꯦꯠꯅꯤꯀꯣ꯫ ꯌꯥꯝꯅ ꯏꯝꯄꯣꯔꯇꯦꯟ ꯑꯣꯏꯈ꯭ꯔꯕ ꯑꯞꯗꯦꯠꯅꯤ꯫ ꯃꯔꯤꯁꯨꯕ ꯄꯥꯎꯔ ꯑꯣꯏꯔꯤꯁꯦ꯫ ꯑꯩ ꯋꯥꯈꯜꯗ ꯃꯔꯤꯁꯨꯕ ꯑꯣꯏꯔꯝꯒꯅꯤ꯫ ꯌꯥꯝꯅ ꯍꯔꯥꯎꯏ, ꯌꯥꯝ ꯁꯥꯊꯤꯅ ꯍꯔꯥꯎꯕ ꯍꯥꯏꯕꯗꯨꯕꯨ ꯑꯜꯍꯝꯗꯨꯂꯤꯜꯂꯥꯍꯅꯤ, ꯑꯜꯂꯥꯍꯒꯤ ꯂꯥꯛ ꯂꯥꯛ ꯁꯨꯀꯔꯅꯤꯀꯣ꯫ ꯖꯤꯁ ꯇꯔꯥ ꯗꯣꯅꯥꯜꯗ ꯇ꯭ꯔꯝꯞꯀꯤ ꯍꯥꯂꯠ ꯑꯣꯏꯈ꯭ꯔꯤꯁꯦ ꯑꯉꯥꯎꯕ ꯑꯃꯒꯤ ꯍꯥꯂꯠꯀꯨꯝꯕꯅꯤꯀꯣ꯫ ꯑꯉꯥꯎꯕ ꯍꯥꯏꯕꯗꯨ ꯌꯥꯝ ꯁꯥꯊꯤꯅ ꯁꯨꯄꯔ ꯄꯥꯋꯔꯅꯤꯗꯤ ꯍꯥꯏꯔꯒ ꯑꯁꯨꯛ ꯌꯥꯝꯅ ꯂꯩꯈꯥ ꯇꯥꯕ ꯃꯤꯑꯣꯏꯁꯤꯗꯤ ꯊꯦꯡꯅꯗ꯭ꯔꯤ꯫ ꯏꯔꯥꯟꯒꯤ ꯈꯇꯝ ꯑꯜ ꯑꯝꯕꯤꯌꯥꯒꯤ ꯇꯔꯞꯇꯒꯤ ꯗꯣꯅꯥꯜꯗ ꯇ꯭ꯔꯝꯞ ꯅꯪ ꯐꯥꯌꯔꯅꯤ ꯍꯥꯏꯈ꯭ꯔꯦ, ꯅꯪꯕꯨ ꯊꯕꯛꯇꯩ ꯇꯥꯟꯊꯣꯛꯂꯦ ꯍꯥꯏꯈ꯭ꯔꯦ꯫ ꯀꯔꯤ ꯍꯥꯏꯔꯨꯅꯤ? ꯌꯥꯝ ꯁꯥꯊꯤꯅ ꯅꯣꯛꯅꯔꯤ꯫ ꯈꯇꯝ ꯑꯜ ꯑꯝꯕꯤꯌꯥꯒꯤ ꯇꯔꯞꯇꯒꯤꯁꯨ ꯅꯣꯛꯅꯔꯦ ꯑꯃꯦꯔꯤꯀꯥꯕꯨ, ꯑꯗꯨꯒ ꯏꯔꯥꯟꯒꯤ ꯄ꯭ꯔꯁꯤꯗꯦꯟ ꯄꯦꯖꯦꯁꯀꯤꯌꯥꯟꯒꯤ ꯇꯔꯞꯇꯒꯤꯁꯨ ꯅꯣꯛꯅ ꯅꯣꯛꯅ ꯁ꯭ꯇꯦꯠꯃꯦꯟꯅꯤꯀꯣ ꯄꯤꯔꯛꯏꯁꯦ꯫ ꯀꯩꯅꯣꯅꯦ, ꯑꯩꯈꯣꯏꯕꯨ ꯁꯔꯦꯟꯗꯔ ꯇꯧ ꯍꯥꯏꯔꯝꯕꯗꯨꯅ ꯅꯨꯃꯤꯠ 5ꯅꯤ ꯈꯔ ꯄꯤꯖꯜꯂꯛꯇꯅ ꯇꯧꯔꯤꯁꯦ ꯍꯥꯏꯅ꯫ ꯅꯨꯃꯤꯠ 5ꯅꯤꯁꯤ ꯇꯨꯔꯀꯤ ꯌꯥꯎꯅ ꯌꯥꯝꯅ ꯀꯟꯅ ꯅꯩꯅꯕꯩ ꯋꯥꯅꯤꯀꯣ꯫ ꯖꯤꯁ ꯇꯔꯥ ꯍꯧꯖꯤꯛꯀꯤ ꯃꯤꯗꯜ ꯏꯁꯇ ꯁ꯭ꯇ꯭ꯔꯦꯠ ꯑꯣꯐ ꯍꯣꯔꯃꯨꯖꯇ ꯑꯣꯏꯔꯤꯕ, ꯑꯗꯩꯗꯤ ꯅ꯭ꯌꯨꯀ꯭ꯂꯤꯌꯔ ꯐꯦꯁꯤꯂꯤꯇꯤꯗ ꯁ꯭ꯇ꯭ꯔꯥꯏꯛ ꯑꯣꯏꯔꯤꯁꯤꯅ ꯃꯔꯝ ꯑꯣꯏꯔꯒ ꯅꯨꯃꯤꯠ 5ꯅꯤ ꯗꯣꯅꯥꯜꯗ ꯇ꯭ꯔꯝꯞꯀꯤ ꯇꯔꯞꯇꯒꯤ ꯑꯦꯅꯤ ꯐꯠꯇꯕ ꯋꯥ ꯌꯥꯎꯗꯕꯤꯗ ꯌꯥꯝꯅ ꯐꯖꯅ ꯏꯔꯥꯟꯒ ꯋꯥꯔꯤꯁꯤ ꯁꯥꯟꯅꯔꯤ꯫ ꯑꯗꯨꯅ ꯃꯔꯝ ꯑꯣꯏꯔꯒ ꯗꯣꯅꯥꯜꯗ ꯇ꯭ꯔꯝꯞꯅ ꯍꯥꯏꯔꯤꯁꯦ, ꯑꯗꯨꯅ ꯃꯔꯝ ꯑꯣꯏꯔꯒ ꯅꯨꯃꯤꯠ 5ꯅꯤ, 48ꯇꯒꯤ 5ꯅꯤ ꯆꯠꯈ꯭ꯔꯤꯕꯅꯤ, 48 ꯑꯋꯥꯔꯁꯇꯒꯤ ꯅꯨꯃꯤꯠ 5ꯅꯤ ꯏꯔꯥꯟꯒꯤ ꯑꯦꯅꯤ ꯐꯦꯁꯤꯂꯤꯇꯤ, ꯑꯣꯏꯜ ꯑꯣꯏꯒꯦꯔꯥ, ꯒ꯭ꯌꯥꯁ ꯑꯣꯏꯒꯦꯔꯥ, ꯑꯗꯨꯒꯤ ꯃꯊꯛꯇ ꯂꯥꯟ ꯇꯧꯔꯔꯣꯏ ꯁꯤꯅꯤ ꯗꯣꯅꯥꯜꯗ ꯇ꯭ꯔꯝꯞꯅ ꯍꯥꯏꯔꯝꯃꯤꯁꯦ꯫ ꯃꯥꯒꯤ ꯇ꯭ꯔꯨꯠ ꯍꯥꯏꯕ꯭ꯔꯥ, ꯑꯗꯨꯒꯤ ꯃꯃꯤꯡꯗꯨꯗ ꯑꯩ ꯄꯟꯅꯤꯡꯗꯦꯅꯦ, ꯌꯥꯁꯤꯡ ꯆꯤꯛꯅꯤꯡꯂꯛꯏꯅꯦ꯫ ꯑꯗꯨꯒꯤꯗꯨꯗ ꯃꯥꯅ ꯇ꯭ꯋꯤꯠ ꯇꯧꯔꯝꯃꯕꯅꯤ꯫ ꯑꯗꯨꯒꯤ ꯃꯇꯨꯡꯗ ꯏꯔꯥꯟꯒꯤ ꯇꯔꯞꯇꯒꯤ 76 ꯁꯨꯕ ꯋꯦꯕ ꯐꯥꯌꯔ ꯇꯧꯈ꯭ꯔꯦ꯫ ꯇꯦꯜ ꯑꯕꯤꯕ, ꯍꯥꯏꯐꯥ, ꯑꯃꯅꯕꯨ ꯑꯦꯁꯀꯣꯂꯣꯟ, ꯑꯁꯤ ꯃꯈꯩꯁꯤꯗ, ꯁꯣꯝꯗꯅꯕꯨ ꯕꯍꯔꯦꯟ, ꯑꯩꯈꯣꯏꯅ ꯂꯩꯔꯤꯁꯤ ꯈꯪꯉꯤꯗꯅ, ꯑꯗꯨꯗꯩꯗꯤ UAE, ꯑꯁꯤ ꯃꯈꯩꯁꯤꯗꯅꯤ꯫ ꯈꯥꯏꯕꯔ ꯁꯀꯤꯟꯅꯤ ꯑꯍꯨꯝꯗ ꯊꯣꯝꯖꯤꯜꯈ꯭ꯔꯤꯗꯨꯅꯕꯨ ꯇꯦꯜ ꯑꯕꯤꯕꯇ, ꯁꯣꯝꯗꯅꯕꯨ ꯃꯆꯥ ꯃꯆꯥ ꯃꯈꯣꯏꯒꯤ ꯀꯔꯤ ꯀꯥꯏ, ꯈꯨꯔꯝ ꯁꯍꯔ ꯅꯠꯇꯦꯅꯦ, ꯀꯩꯅꯣ ꯀꯧꯏ, ꯃꯃꯤꯡꯗꯨ ꯀꯥꯎꯈ꯭ꯔꯦ꯫ ꯃꯆꯥ ꯃꯆꯥ ꯁꯣꯔꯠ ꯔꯦꯟꯖꯇꯣ ꯑꯗꯨꯅꯤ ꯁꯣꯝꯗꯅꯕꯨ꯫ ꯑꯁꯤꯗ ꯍꯧꯖꯤꯛ ꯃꯥꯅ 5ꯅꯤ ꯄꯤꯔꯦ ꯍꯥꯏꯅ 5ꯅꯤ ꯁ꯭ꯇ꯭ꯔꯥꯏꯛ ꯇꯧꯔꯔꯣꯏꯗꯤ ꯍꯥꯏꯔꯤ ꯍꯥꯏꯕꯅꯦ ꯑꯃꯦꯔꯤꯀꯥꯒꯤ ꯇꯔꯞꯇꯒꯤ꯫ 5 ꯗꯦ ꯑꯩ ꯏꯔꯥꯟꯒꯤ ꯑꯣꯏꯜ ꯐꯦꯁꯤꯂꯤꯇꯤ, ꯒ꯭ꯌꯥꯁ ꯐꯦꯁꯤꯂꯤꯇꯤꯗ ꯁ꯭ꯇ꯭ꯔꯥꯏꯛ ꯇꯧꯔꯔꯣꯏ, ꯋꯥꯔꯤ ꯐꯖꯅ ꯆꯠꯊꯔꯤ ꯍꯥꯏꯅ꯫ ꯀꯔꯤꯒꯨꯝꯕ ꯁꯤꯒꯤ ꯇꯥꯟꯖꯥꯁꯤ ꯌꯦꯡꯂꯒ ꯑꯃꯦꯔꯤꯀꯥꯁꯤ ꯆꯤꯠ ꯂꯥꯎꯅ ꯅꯥꯟꯊꯣꯛꯈ꯭ꯔꯕꯅꯦ ꯏꯔꯥꯟ ꯏꯖꯔꯥꯌꯦꯜ ꯂꯥꯟꯁꯤꯗꯒꯤ, ꯏꯖꯔꯥꯌꯦꯜꯁꯤ ꯀꯅꯥꯅ ꯀꯜꯍꯧꯒꯅꯤ? ꯏꯖꯔꯥꯌꯦꯜꯁꯤ ꯀꯝ ꯇꯧꯍꯧꯒꯅꯤ? ꯑꯗꯨꯅꯦ ꯑꯩꯅ ꯍꯧꯖꯤꯛ ꯈꯜꯂꯤꯁꯦ꯫ ꯗꯣꯅꯥꯜꯗ ꯇ꯭ꯔꯝꯞꯇꯤ ꯂꯥꯟꯁꯦ ꯍꯧꯕꯗꯒꯤ ꯖꯤꯁ ꯇꯔꯥ ꯏꯔꯥꯟꯒꯤ ꯔꯤꯌꯦꯛꯁꯟꯁꯤ ꯎꯔꯒ ꯃꯥꯗꯤ ꯅꯥꯟꯊꯣꯛꯅꯤꯡꯗꯅ ꯂꯩꯔꯝꯅꯦꯕ, ꯎꯄꯥꯏ ꯂꯩꯇꯗꯅ ꯆꯦꯟꯃꯟꯈꯤꯗꯅ ꯅꯥꯟꯊꯣꯛꯇ꯭ꯔꯤꯕꯅꯦꯕ꯫ ꯑꯗꯨꯝ ꯃꯥꯏꯀꯩ ꯃꯔꯤ ꯊꯥꯖꯤꯜꯂꯦ, ꯌꯥꯗ꯭ꯔꯦ꯫ ꯍꯧꯖꯤꯛ ꯇꯨꯔꯀꯤ ꯊꯥꯖꯤꯜꯂꯒ, ꯑꯣꯃꯥꯟ ꯊꯥꯖꯤꯜꯂꯒ, ꯋꯥꯔꯤꯁꯤ ꯁꯥꯟꯅꯍꯜꯂꯒ, 5 ꯗꯦꯖ ꯑꯩꯈꯣꯏ ꯇꯧꯔꯔꯣꯏ ꯍꯥꯏꯔꯤꯕꯅꯦꯕ꯫ ꯑꯁꯤꯗꯁꯨ ꯏꯝꯄꯣꯔꯇꯦꯟ ꯋꯥꯔꯤ ꯑꯃ ꯂꯩꯔꯦꯕ, ꯃꯥꯅ 5 ꯗꯦꯖ ꯇꯧꯒꯦꯔꯥ ꯇꯧꯔꯣꯏꯔꯥ꯫ ꯏꯔꯥꯟꯒꯤ ꯁꯨꯄ꯭ꯔꯤꯝ ꯂꯤꯗꯔꯅ ꯍꯥꯏꯈꯤ ꯍꯥꯏꯕ, ꯁꯤꯒꯤ ꯃꯤꯗꯜ ꯏꯁꯁꯤꯗꯒꯤ ꯑꯃꯦꯔꯤꯀꯥꯒꯤ ꯕꯦꯁ ꯄꯨꯝꯅꯃꯛ ꯐꯨꯛꯇꯅ ꯆꯠꯄ ꯂꯥꯛꯏꯅ ꯍꯥꯏꯅ꯫ ꯑꯦꯛ ꯅꯝꯕꯔꯗ ꯁꯨꯄ꯭ꯔꯤꯝ ꯂꯤꯗꯔꯒꯤꯅꯤ ꯁꯤꯅꯕꯨ꯫ ꯗꯨꯏ ꯅꯝꯕꯔꯗ ꯄꯦꯖꯦꯁꯀꯤꯌꯥꯟꯅ ꯍꯥꯏꯔꯤꯁꯤꯅꯕꯨ ꯈꯣꯇꯤ ꯄꯨꯔꯟ ꯄꯤꯔꯝꯃꯨ ꯁꯤꯅꯤ꯫ ꯆꯥꯏꯈ꯭ꯔꯤꯕ, ꯇꯣꯏꯈ꯭ꯔꯤꯕ, ꯏꯔꯥꯟꯒꯤ ꯃꯥꯡꯈ꯭ꯔꯤꯕ ꯑꯁꯤꯒꯤ ꯈꯣꯇꯤ ꯄꯨꯔꯟ ꯄꯤꯔꯝꯃꯨ ꯁꯤꯅꯤ꯫ ꯑꯗꯨꯒ ꯒꯦꯔꯦꯟꯇꯤ ꯏꯟꯇꯔꯅꯦꯁꯅꯦꯜ ꯑꯇꯩ ꯑꯇꯩ ꯀꯟꯇ꯭ꯔꯤꯁꯤꯅ ꯇꯨꯡꯅꯥꯎ ꯑꯃꯦꯔꯤꯀꯥꯒꯤ ꯇꯔꯞꯇꯒꯤ, ꯏꯖꯔꯥꯌꯦꯜꯒꯤ ꯇꯔꯞꯇꯒꯤ ꯏꯔꯥꯟꯒꯤ ꯃꯊꯛꯇ ꯂꯥꯟ ꯇꯧꯔꯛꯑꯔꯣꯏ ꯍꯥꯏꯕꯒꯤ ꯋꯥꯐꯝꯁꯦ ꯑꯔꯦꯞꯄ ꯅꯥꯏꯕ꯫ ꯑꯁꯤꯅꯕꯨ ꯄꯦꯖꯦꯁꯀꯤꯌꯥꯟꯅ ꯍꯥꯏꯈ꯭ꯔꯤꯁꯦ꯫ ꯍꯧꯖꯤꯛ ꯃꯥꯅ 5 ꯗꯦꯖ ꯄꯤ, ꯆꯨꯝꯃꯤ, 5 ꯗꯦꯖ ꯐꯥꯎ ꯇꯧꯔꯔꯣꯏ ꯍꯥꯏꯔꯤ꯫ ꯑꯗꯨ ꯑꯣꯏꯔꯒꯁꯨ ꯏꯔꯥꯟꯒꯤ ꯇꯔꯞꯇꯒꯤ 76 ꯁꯨꯕ ꯅꯥꯂꯞ ꯃꯃꯥꯡꯗ ꯊꯣꯝꯖꯤꯜꯈ꯭ꯔꯕꯅꯤꯀꯣ꯫ ꯑꯗꯨꯒ ꯍꯧꯖꯤꯛ ꯐꯥꯎꯕꯗ ꯃꯈꯣꯏꯒꯤ ꯉꯔꯥꯡ ꯗꯦꯃꯣꯅꯥꯒꯤ ꯑꯔꯥꯗ ꯍꯥꯏꯔꯤꯗꯨꯗꯒꯤ ꯍꯧꯖꯤꯛ ꯐꯥꯎꯕ ꯃꯤ ꯂꯧꯊꯣꯛꯄ ꯂꯣꯏꯗ꯭ꯔꯤ꯫ ꯑꯍꯤꯡꯕ ꯑꯣꯏꯔꯤꯕ꯭ꯔꯥ, ꯑꯁꯤꯕ ꯑꯣꯏꯔꯤꯕ꯭ꯔꯥ, ꯀꯩꯅꯣ ꯈꯪꯗꯦꯀꯣ, ꯁꯦꯡꯅ ꯍꯥꯏꯔꯕꯗ꯫ ꯑꯗꯨꯒ ꯏꯔꯥꯟꯒꯤ ꯇꯔꯞꯇꯒꯤ 1281 ꯃꯤ ꯁꯤꯕꯒꯤ ꯋꯥꯅꯤ꯫ ꯏꯔꯥꯟꯒꯤ ꯇꯔꯞꯇꯒꯤ ꯍꯧꯖꯤꯛꯀꯤ ꯑꯔꯥꯗ ꯍꯥꯏꯔꯤꯕ ꯃꯐꯝꯁꯤꯗ ꯃꯈꯣꯏꯒꯤ ꯏꯔꯅꯥ, ꯃꯥꯗ꯭ꯔꯩꯗꯤ ꯇꯦꯍꯔꯥꯟ ꯇꯥꯏꯝꯁ ꯑꯁꯤꯗ ꯂꯣꯏ ꯌꯥꯎꯔꯝꯅꯤ ꯁꯤꯒꯤ ꯃꯤꯁꯦ꯫ ꯃꯥꯗ꯭ꯔꯩꯗꯤ ꯍꯧꯖꯤꯛ ꯐꯥꯎꯕꯗ ꯉꯁꯥꯏꯒꯤ ꯍꯦꯂꯤꯀꯣꯞꯇꯔꯁꯦ ꯄꯥꯏꯖꯜꯕ ꯇꯣꯛꯇ꯭ꯔꯤꯁꯤꯅꯗꯤ ꯑꯩ ꯋꯥꯈꯜꯗ ꯃꯤꯁꯦ ꯑꯅꯥꯕ, ꯑꯁꯤꯕ, ꯑꯁꯣꯛꯄ ꯌꯥꯝꯅ ꯂꯩꯔꯦꯕ ꯑꯔꯥꯗꯁꯤꯗ꯫ ꯑꯗꯨꯅꯅꯦ ꯍꯧꯖꯤꯛ ꯐꯥꯎ ꯄꯥꯏꯖꯜꯕ ꯇꯣꯛꯇ꯭ꯔꯤꯁꯦ꯫ ꯑꯗꯨꯝ ꯌꯥꯝꯅ ꯍꯔꯥꯎꯅꯤꯡꯉꯥꯏ ꯋꯥꯅꯤ, ꯅꯣꯛꯅꯔꯤ ꯍꯧꯖꯤꯛ ꯃꯌꯥꯝ ꯄꯨꯝꯅꯃꯛꯅ, ꯃꯐꯝ ꯈꯨꯗꯤꯡꯅ꯫ ꯑꯃꯦꯔꯤꯀꯥꯅ ꯅꯣꯝꯕ ꯌꯥꯕ ꯅꯣꯝꯃꯨꯔꯦ, ꯃꯥꯁꯨ ꯍꯣꯠꯅꯖꯔꯨꯔꯦ, ꯗꯣꯅꯥꯜꯗ ꯇ꯭ꯔꯝꯞꯁꯨ ꯈꯪꯉꯤꯕ꯭ꯔꯅꯦ? ꯃꯥꯒꯤ ꯑꯦꯂꯥꯌꯟꯁꯇ ꯍꯣꯠꯅꯖꯔꯨꯔꯦ, ꯅꯦꯇꯣꯗ ꯍꯣꯠꯅꯖꯔꯨꯔꯦ, ꯂꯣꯏꯅꯃꯛꯅ ꯆꯩꯕꯤꯔꯛꯂꯦ꯫ ꯃꯥꯅ ꯑꯗꯨꯗꯩꯗꯤ ꯁꯜ ꯏꯔꯣꯏ ꯍꯥꯏꯕꯒꯨꯝ ꯍꯥꯏꯔꯝꯃꯦ, ꯃꯈꯣꯏ ꯃꯈꯩꯗꯨꯁꯨ ꯑꯣꯟꯁꯤꯟꯗꯅ ꯃꯥꯗꯤ ꯑꯉꯥꯎ ꯃꯤꯅꯤꯅ ꯅꯤꯡꯁꯤꯡ ꯆꯩꯊꯠꯄꯤꯔꯝꯂꯦ, "ꯅꯈꯣꯏ ꯁꯜꯅꯤ, ꯅꯈꯣꯏ ꯒꯙꯥꯅꯤ" ꯍꯥꯏꯅ ꯅꯤꯡꯁꯤꯡ ꯆꯩꯔꯝꯂꯦ ꯃꯥꯅ ꯑꯣꯟꯁꯤꯟꯗꯅ꯫ ꯑꯗꯨꯒꯤ ꯃꯇꯨꯡꯗ ꯎꯄꯥꯏ ꯌꯥꯔꯛꯇꯗꯅ ꯍꯧꯖꯤꯛ ꯇꯨꯔꯀꯤ ꯊꯥꯖꯤꯜꯂꯒ ꯅꯨꯃꯤꯠ 5ꯅꯤ ꯋꯥꯔꯤ ꯐꯖꯅ ꯆꯠꯊꯅꯔꯤ꯫ ꯑꯗꯨꯅ ꯑꯩꯈꯣꯏ ꯏꯔꯥꯟꯒꯤ ꯃꯊꯛꯇ ꯂꯥꯟ ꯇꯧꯈꯤꯔꯣꯏ 5ꯅꯤ ꯁꯨꯃꯥꯏꯅ ꯂꯩꯔꯤꯕꯅꯦꯕ꯫ ꯏꯔꯥꯟꯒꯤ ꯇꯔꯞꯇꯒꯤꯗꯤ ꯍꯥꯏꯕ ꯂꯩꯇꯦ, ꯏꯔꯥꯟꯗꯤ ꯍꯧꯖꯤꯛꯁꯨ ꯀꯥꯞꯂꯤ꯫ ꯍꯤꯖꯕꯨꯜꯂꯥꯒꯤ ꯇꯔꯞꯇꯒꯤꯁꯨ ꯀꯥꯞꯂꯤ ꯏꯖꯔꯥꯌꯦꯜꯗ, ꯏꯔꯥꯟꯒꯤ ꯇꯔꯞꯇꯒꯤꯁꯨ ꯀꯥꯞꯂꯤ꯫ ꯑꯁꯤꯗ ꯑꯃꯦꯔꯤꯀꯥꯁꯦ ꯅꯥꯟꯊꯣꯛꯈꯤꯕ ꯇꯥꯔꯒꯗꯤ ꯈꯦꯂꯥ ꯑꯃ ꯂꯩꯔꯦ ꯏꯖꯔꯥꯌꯦꯜꯒꯤ ꯑꯃꯨꯛꯀ꯫ ꯑꯗꯩꯗꯤ ꯑꯃꯨꯛꯀ 2 ꯅꯝꯕꯔ ꯑꯩꯅ ꯃꯈꯣꯏꯁꯤꯗ ꯁꯛ ꯇꯧꯕꯒꯤ ꯃꯔꯝꯗꯤ ꯃꯃꯥꯡꯗꯁꯨ ꯑꯗꯨꯝ ꯇꯧꯔꯒ ꯁꯤꯁꯐꯥꯌꯔꯅꯦꯅ ꯇꯧꯈ꯭ꯔꯒ ꯑꯛꯇꯥ ꯕꯤꯛꯇ ꯍꯧꯖꯤꯛꯁꯨ ꯋꯥꯔꯤ ꯁꯥꯟꯅꯗ꯭ꯔꯤꯕꯩ ꯇꯥꯟꯖꯥꯁꯤꯗ ꯑꯃꯦꯔꯤꯀꯥꯒꯤ ꯇꯔꯞꯇꯒꯤ ꯁ꯭ꯇ꯭ꯔꯥꯏꯛꯁꯦ ꯇꯧꯔꯛꯈ꯭ꯔꯤꯕꯅꯦꯕ꯫ ꯑꯗꯨꯝ ꯇꯧꯗꯅ ꯍꯧꯖꯤꯛ ꯑꯇꯩ ꯑꯇꯩ ꯄꯥꯎꯗ ꯐꯪꯕꯕꯨ ꯑꯃꯦꯔꯤꯀꯥꯗ ꯈꯨꯠꯁꯨ ꯈꯨꯠꯂꯥꯏꯁꯨ ꯋꯥꯠꯂꯦ ꯍꯥꯏ, ꯏꯟꯇꯔꯁꯦꯞꯇꯔꯁꯨ ꯋꯥꯠꯂꯦ ꯍꯥꯏ, ꯃꯗꯨꯗꯩꯗꯤ ꯂꯥꯟꯃꯤꯁꯨ ꯃꯌꯥꯝ ꯑꯃ ꯁꯤꯕꯒꯤ ꯋꯥꯅꯤ ꯃꯈꯣꯏꯒꯤ꯫ ꯑꯁꯤ ꯄꯨꯝꯅꯃꯛꯁꯤ ꯑꯩꯈꯣꯏꯒꯤ ꯔꯤꯀꯕꯔꯤ ꯇꯧꯔꯒ ꯈꯨꯠꯁꯨ ꯈꯨꯠꯂꯥꯏꯁꯦ ꯑꯃꯨꯛꯀ ꯁꯦꯝꯖꯤꯟ ꯁꯥꯖꯤꯜꯂꯒ ꯏꯔꯥꯟꯒꯤ ꯃꯊꯛꯁꯤꯗ ꯇꯧꯔꯛꯀꯗꯧꯔꯤꯕ꯭ꯔꯥ? ꯑꯗꯨꯁꯨ ꯈꯜꯂꯤꯕꯅꯤ ꯑꯃꯨꯛꯀ꯫ ꯑꯗꯨꯅ ꯖꯣ ꯚꯤ ꯍꯣ, ꯑꯜꯍꯝꯗꯨꯂꯤꯜꯂꯥꯍ, ꯏꯪꯈꯤꯕꯗꯨꯅꯗꯤ ꯐꯩꯀꯣ꯫ ꯑꯗꯨꯃꯛꯄꯨ ꯍꯧꯖꯤꯛ ꯐꯥꯎꯗꯤ ꯏꯪꯗ꯭ꯔꯤꯌꯦ, ꯍꯧꯖꯤꯛ ꯐꯥꯎꯗꯤ ꯀꯥꯞꯅ ꯊꯤꯟꯅꯔꯤ, ꯏꯪꯗ꯭ꯔꯤ꯫ ꯑꯗꯨꯒ ꯂꯣꯏꯁꯤꯟꯅꯈ꯭ꯔꯗꯤ ꯍꯧꯖꯤꯛꯀꯤ ꯏꯔꯥꯟꯒꯤ ꯇꯔꯞꯇꯒꯤ ꯖꯣꯇꯣ ꯍꯥꯏꯔꯤꯕ ꯋꯥ ꯃꯈꯩꯁꯦ ꯁꯤ ꯌꯥꯅꯔꯒ ꯂꯣꯏꯁꯤꯜꯂꯒꯗꯤ ꯌꯥꯝ ꯐꯒꯅꯤ꯫ ꯑꯁꯤꯗ ꯒꯥꯖꯥꯒꯤ ꯃꯔꯝꯗ ꯋꯥ ꯈꯔꯁꯨ ꯅꯞꯍꯧꯔꯗꯤ ꯌꯥꯝ ꯐꯖꯒꯅꯤ, ꯂꯦꯕꯅꯟꯒꯤ ꯃꯔꯝꯗ ꯅꯞꯍꯧꯔꯒꯁꯨ ꯌꯥꯝ ꯐꯒꯅꯤ꯫ ꯑꯩꯒꯤ ꯍꯤꯁꯥꯞꯇꯗꯤ ꯁꯤꯁꯐꯥꯌꯔ ꯑꯣꯏꯕ ꯇꯥꯔꯒꯗꯤ ꯂꯦꯕꯅꯟꯒꯤꯁꯨ ꯃꯇꯥꯡꯗ, ꯍꯤꯖꯕꯨꯜꯂꯥꯒꯤꯁꯨ ꯃꯇꯥꯡꯗ, ꯒꯥꯖꯥꯒꯤꯁꯨ ꯃꯇꯥꯡꯗ ꯄꯨꯟꯅ ꯋꯥ ꯄꯨꯝꯅꯃꯛꯁꯦ ꯊꯝꯂꯒ ꯁꯤꯁꯐꯥꯌꯔ ꯇꯣꯇꯦꯂꯤ ꯑꯣꯏꯈ꯭ꯔꯗꯤ ꯃꯤꯗꯜ ꯏꯁꯁꯤꯗ ꯁꯥꯟꯇꯤ ꯂꯥꯛꯀꯅꯤ ꯑꯩ ꯋꯥꯈꯜꯗ꯫ ꯅꯠꯇ꯭ꯔꯗꯤ ꯁꯥꯟꯇꯤ ꯁꯨꯞꯂꯥꯛ ꯂꯥꯛꯂꯣꯏ꯫ ꯁꯥꯟꯇꯤ ꯁꯨꯞꯂꯥꯛ ꯂꯥꯛꯂꯣꯏ꯫ ꯏꯔꯥꯟ ꯁꯨꯝꯕꯨ ꯍꯧꯖꯤꯛ ꯏꯔꯥꯟꯒ ꯏꯖꯔꯥꯌꯦꯜꯒ ꯑꯃꯦꯔꯤꯀꯥꯒ ꯂꯥꯟꯁꯤ ꯂꯦꯞꯂꯣ ꯍꯥꯏꯅ ꯈꯜꯂꯣꯕꯅꯦ, ꯂꯦꯕꯅꯟ ꯅꯥꯟꯊꯣꯛꯂꯦ ꯈꯨꯠꯇꯒꯤ꯫ ꯂꯦꯕꯅꯟ ꯂꯧꯁꯤꯟꯈ꯭ꯔꯅꯤ ꯑꯗꯨꯝ꯫ ꯑꯗꯨꯒꯨꯝꯕꯒꯤ ꯐꯤꯕꯝꯗꯨ ꯌꯥꯝꯅ ꯌꯦꯡꯅ ꯊꯤꯅ ꯐꯝꯂꯒ ꯃꯈꯣꯏꯁꯦ ꯉꯥꯡꯅꯔꯛꯀꯗꯧꯔꯤꯕꯅꯤ꯫ ꯑꯗꯣ ꯍꯧꯖꯤꯛ ꯐꯥꯎꯕꯒꯤꯗꯤ ꯁ꯭ꯇ꯭ꯔꯥꯏꯛ ꯇꯧꯅꯔꯤ ꯅꯥꯀꯜ ꯑꯅꯤꯃꯛꯇꯒꯤ꯫ ꯕꯁ ꯑꯃꯦꯔꯤꯀꯥꯒꯤ ꯇꯔꯞꯇꯒꯤ oil facility, gas facility, water facility ꯑꯁꯤ ꯃꯈꯩꯁꯤꯗ ꯇꯧꯗꯦ ꯍꯥꯏꯕꯒꯤ ꯋꯥꯇꯅꯤꯀꯣ꯫ ꯑꯁꯤ ꯈꯛꯇꯅꯤ ꯍꯧꯖꯤꯛ ꯐꯥꯎꯒꯤ ꯄꯥꯎ, ꯏꯆꯤꯟ ꯏꯅꯥꯎ ꯃꯌꯥꯝ꯫ ꯑꯩꯒꯤꯁꯨ ꯃꯇꯝꯁꯤ ꯌꯧꯈ꯭ꯔꯦ, ꯊꯣꯛꯀꯅꯤꯕ ꯁꯤ ꯍꯥꯏꯔꯒ ꯂꯣꯏꯖꯔꯦ꯫ ꯑꯁꯂꯥꯃꯨ ꯑꯂꯥꯏꯀꯨꯝ꯫